ꯉꯁꯤꯗꯤ ꯅꯝꯀꯤꯟ ꯍꯧꯅꯕ ꯇꯧꯒꯦꯅ ꯇꯧꯔꯤꯀꯣ꯫ ꯑꯗꯣ ꯅꯝꯀꯤꯟ ꯍꯧꯅꯕ ꯑꯩ ꯃꯣꯏꯗꯥ ꯂꯧꯖꯔꯦ꯫ ꯑꯩꯈꯣꯏꯅ ꯁꯤꯁꯦ ꯅꯤꯝꯀꯤ ꯑꯄꯥꯛꯄꯁꯨ ꯍꯥꯏꯅꯕꯗꯣꯀꯣ꯫ ꯑꯗꯣ ꯑꯉꯥꯡ ꯑꯣꯏꯔꯤꯉꯩꯗꯗꯤ ꯌꯥꯝ ꯆꯥꯔꯛꯑꯦ ꯁꯤꯁꯦ꯫ ꯑꯗꯨꯏꯗꯣ ꯁꯤꯁꯦ ꯂꯧꯔꯦ꯫ ꯕꯥꯎꯜ ꯑꯃꯒ, ꯁꯤ ꯑꯃꯒ ꯇꯪꯈꯥꯏꯀꯣ ꯍꯥꯞꯆꯔꯦ꯫ ꯑꯗꯨꯒ ꯑꯩ ꯁꯤꯗ ꯀꯩ ꯀꯩ ꯍꯥꯞꯇꯣꯏꯅꯣꯗ ꯁꯤꯒꯤ ꯑꯖꯋꯥꯏꯟꯁꯦꯀꯣ, ꯑꯖꯋꯥꯏꯟꯁꯦ ꯆꯥꯃꯁ ꯇꯪꯈꯥꯏ ꯑꯃ ꯂꯧꯖꯔꯦ꯫ ꯑꯗꯣ ꯑꯖꯋꯥꯏꯟꯁꯦ ꯐꯖꯅ ꯀꯩꯅꯣ ꯇꯧꯕꯤꯔꯅꯤ, ꯈꯨꯕꯥꯛꯇ ꯅꯩꯕꯤꯔꯅꯤ, ꯃꯥꯒꯤ ꯃꯅꯝ ꯀꯩꯅꯣꯁꯦ, ꯇꯦꯁꯁꯦ ꯐꯖꯅ ꯌꯥꯎꯅꯕ꯫ ꯑꯗꯨꯒ ꯁꯤ ꯍꯥꯞꯆꯔꯦ꯫ ꯑꯗꯒꯤ ꯑꯃꯨꯛ ꯖꯤꯔꯥ ꯁ꯭ꯄꯨꯟ ꯇꯪꯈꯥꯏ ꯐꯥꯗꯕ ꯑꯃꯀꯣ ꯍꯥꯞꯄꯦ꯫ ꯑꯗꯒꯤ ꯀꯣꯔꯣꯟꯖꯤ ꯀꯣ, ꯕ꯭ꯂꯦꯛ ꯖꯤꯔꯥꯁꯨ ꯍꯥꯏꯅꯕꯁꯦ, ꯆꯥꯃꯁ ꯇꯪꯈꯥꯏ ꯑꯃ ꯍꯥꯞꯄꯦ꯫ ꯊꯨꯝꯁꯦ ꯁ꯭ꯄꯨꯟ ꯑꯃ ꯐꯥꯗꯕ ꯑꯃ ꯍꯥꯞꯆꯔꯦ꯫ ꯑꯗꯨꯒ ꯁꯤꯒꯤ ꯃꯌꯥꯝꯁꯦ ꯂꯣꯏꯅꯃꯛ ꯃꯤꯛꯁ ꯇꯧꯕꯤꯔꯅꯤ꯫ ꯁꯤ ꯃꯤꯛꯁ ꯇꯧꯖꯔꯦꯀꯣ꯫ ꯑꯗꯨꯒ ꯃꯤꯛꯁ ꯇꯧꯕꯁꯤꯗ ꯑꯩ ꯍꯧꯖꯤꯛ ꯊꯥꯎ ꯑꯣꯏꯅ ꯍꯥꯞꯆꯔꯒꯦ꯫ ꯁꯟꯐ꯭ꯂꯥꯋꯔ ꯑꯣꯏꯜ ꯆꯥꯃꯁ 2 ꯂꯧꯖꯔꯦꯀꯣ꯫ ꯑꯗꯣ ꯁꯤꯁꯦ ꯍꯥꯞꯆꯔꯅꯤ꯫ ꯑꯗꯣ ꯁꯤ ꯘꯤ ꯍꯥꯞꯄꯁꯨ ꯌꯥꯏ, ꯗꯥꯜꯗꯥ ꯍꯥꯞꯄꯁꯨ ꯌꯥꯏ, ꯂꯣꯏꯅꯃꯛ ꯌꯥꯏꯀꯣ꯫ ꯑꯗꯣ ꯊꯥꯎ ꯑꯣꯏꯅ ꯍꯥꯞꯆꯔꯦ꯫ ꯑꯗꯨꯒ ꯁꯤꯒꯤ ꯐꯖꯅ ꯂꯣꯏꯅꯃꯛ ꯇꯣꯠꯄꯤꯔꯅꯤ꯫ ꯑꯗꯨꯒ ꯁꯤ ꯇꯣꯠꯂꯦ꯫ ꯇꯣꯠꯂꯒ ꯃꯥꯁꯦ ꯃꯨꯟꯅꯕ ꯂꯣꯏꯅꯃꯛꯇꯀꯣ ꯁꯨꯃꯥꯏꯅ ꯀꯩꯅꯣ ꯇꯧꯔꯒ ꯇꯣꯠꯄꯤꯔꯅꯤ꯫ ꯑꯗꯨꯒ ꯑꯩ ꯁꯤ ꯆꯦꯛ ꯇꯧꯖꯔꯅꯤꯀꯣ, ꯃꯥꯁꯦ ꯌꯥꯔꯕꯅ꯫ ꯑꯗꯣ ꯁꯤꯗꯁꯨ ꯌꯦꯡꯉꯨ, ꯈꯤꯇꯪ ꯀꯩꯅꯣ ꯇꯧꯕ, ꯇꯣꯠꯄ ꯃꯨꯟꯕ ꯈꯤꯇꯪ ꯋꯥꯠꯂꯤꯀꯣ, ꯐꯖꯅ ꯇꯥꯁꯟꯕ ꯌꯥꯗ꯭ꯔꯤꯁꯦ꯫ ꯑꯗꯣ ꯑꯩ ꯈꯤꯇꯪꯒ ꯑꯃꯨꯛ ꯇꯣꯠꯈꯤꯒꯦ꯫ ꯁꯤ ꯍꯧꯖꯤꯛ ꯇꯣꯠꯂꯒ ꯑꯩ ꯆꯦꯛ ꯇꯧꯔꯅꯤ꯫ ꯁꯤ ꯐꯖꯅ ꯌꯦꯡꯉꯣ, ꯁꯤꯁꯦ ꯀꯥꯏꯗ꯭ꯔꯦꯀꯣ, ꯁꯤ ꯃꯨꯜꯂꯕꯅꯦ ꯍꯧꯖꯤꯛ꯫ ꯀꯩꯅꯣꯁꯦ ꯐꯖꯅ ꯃꯣꯏꯗꯥꯁꯦ ꯇꯣꯠꯄꯁꯦꯀꯣ꯫ ꯑꯗꯨꯅ ꯑꯩ ꯍꯧꯖꯤꯛ ꯏꯁꯤꯡ ꯍꯥꯞꯆꯔꯒꯦ꯫ ꯁꯨꯃꯥꯏꯅ ꯌꯥꯔꯕ ꯃꯇꯨꯡꯗ ꯑꯩ ꯏꯁꯤꯡ ꯈꯔ ꯈꯔ ꯍꯥꯞꯆꯔꯅꯤ꯫ ꯑꯗꯣ ꯏꯁꯤꯡꯁꯦ ꯌꯥꯝ ꯍꯥꯞꯄꯣꯏꯗꯣꯏꯅꯤꯀꯣ, ꯃꯥꯗꯤ ꯃꯁꯥ ꯇꯥꯏꯠ ꯑꯣꯏꯍꯟꯗꯣꯏꯅꯤ ꯃꯥꯏ ꯀꯩꯅꯣꯁꯦ꯫ ꯍꯣꯔꯦꯟ ꯈꯔ ꯏꯁꯤꯡ ꯃꯍꯤ ꯂꯥꯡꯗꯕꯤꯗ꯫ ꯑꯗꯨꯅ ꯑꯩꯅ ꯏꯁꯤꯡꯁꯦ ꯌꯥꯝ ꯍꯥꯞꯆꯔꯔꯣꯏ꯫ ꯁꯤ ꯒꯤꯂꯥꯁ ꯇꯪꯈꯥꯏꯐꯥꯎ ꯑꯗꯨꯝ ꯐꯥꯗꯅ ꯌꯥꯅꯤꯀꯣ, ꯍꯥꯏꯗꯤ ꯌꯥꯝ ꯍꯥꯞꯄꯣꯏꯕ꯫ ꯍꯧꯖꯤꯛ ꯃꯨꯜꯂꯦꯀꯣ, ꯁꯤ ꯌꯥꯔꯅꯤ꯫ ꯑꯗꯨꯅ ꯑꯩ ꯁꯤ ꯃꯤꯅꯤꯠ 10ꯗꯪ ꯊꯝꯖꯔꯒꯦꯀꯣ, ꯀꯨꯞꯄꯒ꯫ ꯑꯗꯣ ꯁꯤ ꯃꯊꯛꯇ ꯑꯩ ꯊꯥꯎ ꯈꯤꯇꯪ ꯀꯩꯅꯣ ꯇꯧꯕꯗꯣ, ꯉꯁꯥꯏ ꯀꯣꯟꯗ ꯅꯞꯄꯧꯕꯗꯣ, ꯑꯗꯨꯏꯗꯣ ꯂꯣꯏ ꯀꯩꯅꯣ ꯇꯧꯖꯔꯦ, ꯅꯞꯁꯟꯖꯔꯦ ꯁꯤꯗ ꯃꯥꯏ ꯉꯥꯏꯍꯥꯛꯇꯪ ꯃꯊꯛꯁꯤꯗ ꯀꯣꯠ ꯇꯧꯅꯕꯀꯣ꯫ ꯑꯗꯨꯒ ꯑꯩ ꯍꯧꯖꯤꯛ ꯁꯤꯒꯤꯁꯦ ꯐꯤꯅ ꯀꯨꯞꯄꯒ ꯑꯗꯨꯝ ꯊꯝꯃꯁꯨ ꯌꯥꯏꯀꯣ, ꯍꯥꯏꯗꯤ ꯅꯨꯡꯁꯤꯠ ꯀꯩꯅꯣ ꯇꯧꯗꯅꯕꯅꯤꯅ꯫ ꯑꯗꯣ ꯑꯩ ꯍꯧꯖꯤꯛ ꯁꯤ ꯀꯩꯅꯣꯁꯤꯅ, ꯇꯦꯡꯀꯣꯠꯁꯤꯗ ꯑꯣꯏꯅ ꯑꯩ ꯀꯨꯞꯄꯒ ꯃꯥꯁꯦ ꯊꯝꯖꯔꯒꯦ꯫ ꯅꯝꯀꯤꯟ ꯍꯧꯅꯕ ꯉꯁꯥꯏ ꯑꯩꯅ ꯊꯝꯖꯈꯤꯕꯗꯨꯅꯤꯀꯣ, ꯃꯤꯅꯤꯠ 10 ꯐꯥꯔꯦ꯫ ꯑꯩ ꯂꯧꯊꯣꯛꯆꯔꯦ꯫ ꯑꯗꯣ ꯐꯖꯅ ꯁꯨꯃꯥꯏꯅ ꯂꯩꯔꯝꯃꯦꯀꯣ ꯍꯧꯖꯤꯛ꯫ ꯉꯥꯏꯍꯥꯛ ꯑꯃꯨꯛ ꯁꯨꯃꯥꯏꯅ ꯇꯣꯠꯄꯤꯔꯅꯤꯀꯣ, ꯃꯤꯅꯤꯠ 10ꯃꯨꯛ ꯊꯝꯃꯨꯔ ꯃꯇꯨꯡꯗ꯫ ꯌꯥꯝ ꯐꯖꯅ ꯁꯤꯁꯦ ꯂꯩꯔꯝꯃꯦ꯫ ꯑꯗꯨꯒ ꯁꯤꯁꯤꯗ ꯑꯩ ꯍꯧꯖꯤꯛ ꯀꯩꯅꯣꯒꯤ ꯍꯧꯅꯕꯒꯤ ꯅꯤꯝꯀꯤ ꯑꯄꯥꯛꯄꯀꯣ, ꯅꯤꯝꯀꯤ ꯑꯄꯥꯛꯄꯁꯨ ꯍꯥꯏꯅꯩ, ꯅꯠꯇ꯭ꯔꯒꯅ ꯅꯝꯀꯤꯟꯀꯣ, ꯑꯗꯨꯝ ꯑꯗꯨꯒꯤꯗꯣ ꯑꯩ ꯍꯧꯖꯤꯛ ꯍꯧꯅꯕ ꯁꯦꯝꯖꯔꯒꯦ꯫ ꯁꯤꯁꯤꯗ ꯃꯦꯊꯠ ꯃꯌꯥꯝ ꯑꯃ ꯂꯩꯀꯣ ꯇꯧꯕꯒꯤ, ꯑꯗꯣ ꯑꯩꯗꯤ ꯁꯨꯃꯥꯏꯅ ꯇꯧꯕ ꯑꯃ ꯂꯩ, ꯑꯗꯨꯒꯤ ꯃꯑꯣꯡꯗ ꯑꯣꯏꯅ ꯑꯗꯨꯝ ꯇꯧꯖꯔꯛꯑꯒꯦ꯫ ꯃꯌꯥꯝꯁꯨ ꯃꯆꯥ ꯃꯆꯥ ꯔꯥꯎꯟ ꯇꯥꯔꯒ ꯇꯧꯕꯗꯣ ꯑꯗꯨꯁꯨ ꯑꯩ ꯎꯠꯆꯔꯛꯀꯦ꯫ ꯅꯠꯇ꯭ꯔꯒꯅ ꯑꯃꯅ ꯑꯩꯅ ꯍꯧꯖꯤꯛ ꯇꯧꯖꯗꯣꯏꯁꯦ ꯁꯤꯁꯤꯒꯤ ꯃꯑꯣꯡꯗ ꯑꯗꯨꯝ ꯇꯧꯕꯤꯔꯁꯨ ꯃꯥꯒꯤ ꯂꯦꯌꯔꯗꯣ ꯐꯖꯅ ꯂꯩꯌꯦꯕꯀꯣ꯫ ꯑꯗꯨꯅ ꯑꯗꯨꯒꯤ ꯃꯑꯣꯡꯗ ꯑꯩ ꯍꯧꯖꯤꯛ ꯑꯍꯥꯟꯕꯁꯦ ꯇꯧꯖꯔꯒꯦ꯫ ꯁꯨꯃꯥꯏꯅ ꯍꯥꯟꯅ ꯀꯩꯅꯣ ꯇꯧꯔꯅꯤꯀꯣ, ꯑꯗꯨꯒ ꯃꯥꯒꯤ ꯄꯤꯁꯁꯦ, ꯃꯀꯛꯁꯦ ꯑꯗꯨꯝ ꯁꯨꯃꯥꯏꯅ ꯑꯃ ꯂꯧꯖꯔꯅꯤ꯫ ꯃꯇꯨꯝ ꯂꯧꯖꯔꯦꯀꯣ ꯁꯨꯃꯥꯏꯅ꯫ ꯑꯗꯨꯒ ꯁꯤꯗ ꯆꯨꯝꯅ ꯑꯗꯨꯝ ꯑꯩꯈꯣꯏꯒꯤ ꯔꯥꯎꯟ ꯑꯣꯏꯅ ꯇꯟ ꯇꯛꯄꯗꯣ ꯑꯗꯨꯃꯥꯏꯅ ꯑꯗꯨꯝ ꯇꯛꯄꯤꯔꯅꯤ ꯄꯥꯅꯀꯣ꯫ ꯑꯗꯨꯒ ꯁꯨꯃꯥꯏꯅ ꯇꯛꯑꯦ꯫ ꯑꯗꯨꯒ ꯇꯛꯑ ꯃꯇꯨꯡꯗ ꯁꯤꯒꯤꯁꯦ ꯍꯥꯐ ꯐꯣꯜ ꯇꯧꯕꯤꯔꯣ ꯁꯨꯃꯥꯏꯅ꯫ ꯑꯗꯒꯤ ꯑꯃꯨꯛ ꯑꯇꯣꯞꯄ ꯑꯃꯗ ꯍꯥꯐ ꯑꯃꯨꯛ ꯐꯣꯜ ꯇꯧꯔꯅꯤ꯫ ꯑꯗꯨꯒ ꯁꯤ ꯐꯣꯛꯀꯨꯝꯕ ꯑꯃꯅꯀꯣ, ꯅꯠꯇ꯭ꯔꯒꯅ ꯃꯆꯤꯟ ꯇꯨꯝꯕ ꯀꯩꯅꯣ ꯑꯃꯅ ꯆꯛ ꯆꯛ ꯈꯔ ꯊꯤꯟꯕꯤꯔꯣ ꯃꯥꯒꯤ ꯀꯩꯅꯣꯁꯦ꯫ ꯑꯗꯨꯒ ꯁꯨꯃꯥꯏꯅ ꯑꯗꯨꯝ ꯇꯥꯎꯕ ꯌꯥꯔꯦ꯫ ꯁꯤꯁꯦ ꯁꯨꯃꯥꯏꯅ ꯃꯀꯛ ꯀꯛꯑ ꯃꯇꯨꯡꯗ ꯑꯩ ꯇꯛꯑꯅꯤꯀꯣ꯫ ꯑꯗꯨꯒ ꯁꯤ ꯃꯩꯗꯥ ꯈꯔ ꯍꯥꯞꯄ ꯑꯗꯨꯝ ꯇꯛꯄꯤꯔꯁꯨ ꯌꯥꯏꯀꯣ꯫ ꯑꯗ ꯑꯩꯅ ꯃꯩꯗꯥ ꯍꯥꯞꯄꯗꯤ ꯍꯣꯔꯦꯟ ꯇꯥꯎꯕ ꯀꯥꯟꯗ ꯌꯥꯝ ꯅꯨꯡꯉꯥꯏꯇꯦ, ꯃꯥꯒꯤ ꯀꯩꯅꯣ ꯃꯀ꯭ꯔꯦꯡ ꯌꯥꯎꯕꯗꯣ꯫ ꯑꯗꯨꯒꯤ ꯑꯗꯨꯝ ꯑꯩꯅ ꯀꯔꯤꯝ ꯌꯥꯎꯗꯅ ꯇꯛꯆꯕꯅꯦ꯫ ꯑꯗꯨꯒ ꯁꯨꯃꯥꯏꯅ ꯍꯧꯖꯤꯛ ꯄꯥꯅ ꯇꯛꯑ ꯃꯇꯨꯡꯗ ꯑꯩ ꯁꯤꯁꯦ ꯐꯣꯜ ꯇꯧꯖꯔꯒꯦꯀꯣ, ꯑꯃꯨꯛꯇꯪꯒ ꯇꯛꯑꯒ ꯁꯤꯗ꯫ ꯁꯤ ꯁꯤꯒꯤ ꯑꯄꯥꯕꯁꯤ ꯌꯥꯔꯅꯤꯀꯣ ꯍꯧꯖꯤꯛ꯫ ꯑꯗꯣ ꯁꯤ ꯌꯥꯔꯅꯤ꯫ ꯑꯗꯨꯒ ꯁꯤ ꯑꯍꯥꯟꯕꯗ ꯃꯌꯥꯏꯗ ꯐꯣꯜ ꯇꯧꯕꯤꯔꯅꯤ꯫ ꯑꯗꯨꯒ ꯑꯃꯨꯛ ꯁꯨꯃꯥꯏꯅ ꯑꯃꯨꯛ ꯑꯇꯣꯞꯄ ꯑꯃꯨꯛ ꯃꯌꯥꯏꯗꯨꯗꯒꯤ ꯑꯃꯨꯛ ꯊꯨꯞꯆꯟꯖꯔꯦꯀꯣ꯫ ꯑꯗꯨꯒ ꯁꯨꯃꯥꯏꯅ ꯐꯣꯜ ꯇꯧꯔ ꯃꯇꯨꯡꯗ ꯁꯤ ꯁꯨꯃꯥꯏꯅ ꯈꯔ ꯀꯩꯅꯣꯅ ꯊꯤꯡꯖꯤꯟꯕꯤꯔꯣ, ꯆꯛ ꯆꯛ꯫ ꯑꯗꯨꯒ ꯍꯥꯏꯐꯦꯠꯇꯪ, ꯌꯥꯝ ꯅꯠꯇꯕꯤꯗꯀꯣ, ꯈꯤꯇꯪ ꯇꯛꯄꯤꯔꯣ ꯁꯨꯃꯥꯏꯅ ꯑꯃꯨꯛꯇꯪ ꯀꯣ꯫ ꯑꯗꯨꯒ ꯃꯥ ꯁꯤꯗ ꯑꯗꯨꯝ ꯇꯥꯎꯅꯕ ꯑꯩ ꯁꯦꯝꯖꯕ ꯌꯥꯔꯅꯤ ꯁꯨꯃꯥꯏꯅ ꯊꯝꯃꯒ꯫ ꯊꯥꯎꯁꯦ ꯁꯥꯔꯦꯀꯣ, ꯑꯗꯨꯅ ꯑꯩ ꯍꯧꯖꯤꯛ ꯑꯄꯥꯛꯄ, ꯅꯤꯝꯀꯤ ꯑꯄꯥꯛꯄꯁꯦ ꯍꯥꯞꯆꯤꯟꯖꯔꯦ꯫ ꯁꯤꯁꯦ ꯃꯩ ꯑꯗꯨꯝ ꯂꯩꯊꯅ ꯑꯗꯨꯝ ꯍꯧꯕꯤꯌꯨꯀꯣ, ꯃꯇꯝꯗꯤ ꯈꯔ ꯆꯪꯉꯦ ꯃꯥꯁꯦꯀꯣ꯫ ꯑꯗꯨ ꯑꯣꯏꯇꯥꯔꯒꯁꯨ ꯃꯇꯝ ꯆꯪꯉꯁꯨ ꯃꯥꯒꯤ, ꯅꯠꯇ꯭ꯔꯒꯗꯤ ꯃꯅꯨꯡꯒꯤꯁꯦ ꯃꯨꯜꯂꯣꯏꯕ꯫ ꯑꯗꯨꯅ ꯊꯥꯎꯁꯦ ꯂꯣ, ꯍꯥꯏꯕꯗꯤ ꯃꯩꯁꯦ ꯂꯣ ꯇꯨ ꯃꯤꯗꯤꯌꯝꯗ ꯑꯗꯨꯝ ꯇꯧꯔꯒ ꯑꯗꯨꯝ ꯇꯧꯕꯤꯌꯨ꯫ ꯁꯨꯃꯥꯏꯅ ꯑꯗꯨꯝ ꯇꯧꯖꯔꯅꯤ꯫ ꯑꯗꯨꯒ ꯁꯤ ꯍꯣꯔꯦꯟ ꯕ꯭ꯔꯥꯎꯟ ꯑꯣꯏꯁꯜꯂꯛꯄ ꯀꯥꯟꯗꯣ, ꯑꯗꯨꯗ ꯃꯥꯁꯦ ꯃꯨꯜꯂꯦꯅ ꯈꯪꯉꯛꯇꯣꯏꯅꯤꯀꯣ꯫ ꯁꯤ ꯀꯂꯔꯁꯦ ꯁꯨꯃꯥꯏꯅ ꯂꯥꯛꯑꯒꯗꯤ ꯃꯨꯜꯂꯛꯑꯦ꯫ ꯑꯗꯣ ꯁꯤ ꯅꯤꯝꯀꯤ ꯑꯄꯥꯛꯄꯁꯤꯁꯨ ꯑꯗꯨꯝ ꯀꯣ, ꯑꯌꯨꯛꯇ ꯇꯟ ꯍꯧꯕꯒ ꯅꯪꯗꯕ ꯈꯣꯠꯇꯕ ꯃꯌꯥꯝ ꯑꯃ ꯕ꯭ꯔꯦꯛꯐꯥꯁꯀꯤꯗꯀꯣ ꯑꯗꯨꯝ ꯆꯥꯕ ꯌꯥꯏ ꯁꯤ꯫ ꯍꯧꯖꯤꯛ ꯁꯤꯁꯦ ꯌꯥꯔꯅꯤꯀꯣ, ꯂꯧꯊꯣꯛꯆꯔꯒꯦ꯫ ꯁꯤ ꯃꯨꯜꯂꯦ ꯍꯧꯖꯤꯛ꯫ ꯑꯗꯨꯅ ꯑꯩ ꯁꯤ ꯖꯔꯞꯁꯤꯗ ꯑꯣꯏꯅ ꯂꯧꯊꯣꯛꯆꯔꯒꯦ, ꯊꯥꯎꯁꯨ ꯈꯤꯇꯪ ꯌꯥꯎꯔꯁꯨ ꯆꯨꯝꯊꯅꯕꯀꯣ꯫ ꯁꯤ ꯆꯨꯝꯊ ꯂꯣꯏꯔꯕ ꯃꯇꯨꯡꯗ ꯑꯩ ꯁꯤꯗ ꯄ꯭ꯂꯦꯠꯇ ꯂꯧꯈꯠꯆꯔꯅꯤ꯫ ꯇꯤꯁꯨ ꯄꯦꯄꯔ ꯊꯥꯖꯔꯦꯀꯣ, ꯃꯥ ꯊꯥꯎ ꯑꯍꯦꯟꯕ ꯌꯥꯎꯔꯝꯃꯒꯁꯨ ꯑꯦꯕꯖꯣꯔꯕ ꯇꯧꯅꯕꯁꯤꯗ, ꯂꯧꯊꯣꯛꯅꯕꯁꯦ꯫ ꯁꯨꯃꯥꯏꯅ ꯑꯩ ꯂꯧꯊꯣꯛꯆꯔꯦ꯫ ꯍꯧꯖꯤꯛ ꯅꯤꯝꯀꯤ ꯑꯄꯥꯛꯄꯁꯦ ꯍꯧꯕ ꯂꯣꯏꯖꯔꯦ ꯀꯣ꯫ ꯑꯗꯣ ꯍꯧꯖꯤꯛ ꯁꯨꯃꯥꯏꯅ ꯇꯥꯔꯦ꯫ ꯑꯗꯣ ꯌꯥꯝ ꯐꯖꯅ ꯇꯥꯔꯦ ꯁꯤꯁꯦ, ꯍꯥꯎꯔꯅꯤ ꯎꯕꯗ꯫ ꯑꯗꯣ ꯆꯥꯅꯕ ꯇꯧꯖꯔꯒꯦ꯫ ꯑꯗꯣ ꯑꯩꯒꯤ ꯆꯦꯅꯦꯜꯁꯤꯕꯨ ꯌꯦꯡꯕꯤꯔꯤꯕ ꯈꯨꯗꯤꯡꯃꯛꯇ ꯑꯩꯅ ꯊꯥꯒꯠꯆꯔꯤ꯫ ꯑꯗꯨꯒ ꯑꯩꯒꯤ ꯆꯦꯅꯦꯜꯁꯤꯕꯨ ꯁꯕꯁꯀ꯭ꯔꯥꯏꯕ ꯇꯧꯗ꯭ꯔꯤꯕ ꯀꯥꯡꯕꯨꯅ ꯑꯩꯒꯤ ꯆꯦꯅꯦꯜ ꯁꯕꯁꯀ꯭ꯔꯥꯏꯕ ꯇꯧꯕꯤꯌꯨ, ꯑꯗꯨꯒ ꯀꯃꯦꯟꯁꯨ ꯄꯤꯕꯤꯌꯨ꯫ ꯑꯗꯨꯒ ꯃꯊꯪꯗ ꯀꯔꯝꯕ ꯍꯧꯕ ꯌꯥꯒꯦ, ꯑꯗꯨꯝꯕ ꯃꯌꯥꯝꯗꯨꯁꯨ ꯀꯃꯦꯟꯇ ꯍꯥꯏꯕꯤꯔꯛꯎ꯫ ꯑꯗꯨꯒ ꯁꯕꯁꯀ꯭ꯔꯥꯏꯕ ꯇꯧꯕꯤꯔꯤꯕ ꯈꯨꯗꯤꯡꯃꯛꯇ ꯑꯩꯅ ꯊꯥꯒꯠꯆꯕ ꯐꯣꯡꯗꯣꯛꯆꯔꯤ꯫ ꯑꯗꯨꯒ ꯑꯩ ꯃꯌꯥꯝꯗꯁꯨ thank you so much. ꯑꯩ ꯃꯌꯥꯝꯒꯤ ꯑꯗꯨꯝ ꯁꯨꯃꯥꯏꯅ ꯑꯩꯒꯤ ꯊꯣꯡꯕ ꯊꯥꯛꯄꯗ ꯈꯔ ꯄꯥꯝꯖꯩ, ꯑꯗꯨꯅ ꯁꯨꯃꯥꯏꯅ ꯇꯧꯕꯁꯦ ꯃꯌꯥꯝꯅ ꯁꯞꯄꯣꯔꯠ ꯇꯧꯕꯤꯌꯨ꯫